ꯄꯥꯀꯤꯁꯇꯥꯟ ꯔꯦꯟꯖꯔꯁꯅ ꯐꯥꯖꯤꯟꯗꯨꯅ ꯊꯝꯂꯨꯕ BSFꯀꯤ ꯀꯣꯟꯁꯇꯦꯕꯜ ꯄꯨꯔꯅꯝ ꯀꯨꯃꯥꯔ ꯁꯣ ꯅꯨꯃꯤꯠ 21ꯒꯤ ꯃꯇꯨꯡꯗ ꯊꯥꯗꯣꯔꯛꯈ꯭ꯔꯦ꯫ VN ꯅ꯭ꯌꯨꯁꯀꯤ ꯔꯤꯄꯣꯔꯠ ꯑꯃꯅ ꯍꯥꯏ, ꯃꯤꯑꯣꯏ 26 ꯍꯥꯠꯈꯤꯕ ꯇꯝꯊꯤꯔꯕ ꯄꯦꯍꯜꯒꯥꯝ ꯇꯦꯔꯔ ꯑꯦꯇꯦꯛ ꯆꯠꯊꯈꯤꯕ ꯅꯨꯃꯤꯠ ꯑꯗꯨꯒꯤ ꯅꯣꯡꯉꯥꯟꯕ ꯑꯦꯄ꯭ꯔꯤꯜ 23ꯗꯒꯤ ꯃꯍꯥꯛ ꯄꯥꯀꯤꯁꯇꯥꯟ ꯔꯦꯟꯖꯔꯁꯀꯤ ꯀꯁꯇꯗꯤꯗ ꯂꯩꯔꯛꯈꯤꯕꯅꯤ꯫ ꯃꯍꯥꯛ ꯉꯁꯤ ꯄꯥꯀꯤꯁꯇꯥꯟꯅ ꯊꯥꯗꯣꯔꯛꯄꯒ ꯂꯣꯏꯅꯅ ꯑꯃ꯭ꯔꯤꯠꯁꯔꯗ ꯂꯩꯕ ꯑꯇꯥꯔꯤ ꯖꯣꯏꯟꯠ ꯆꯦꯛ ꯄꯣꯁꯠꯇ ꯁꯤꯟꯅꯔꯛꯈꯤꯕꯅꯤ꯫ ꯍꯤꯔꯝ ꯑꯁꯤꯒꯤ ꯃꯇꯥꯡꯗ BSFꯀꯤ ꯁ꯭ꯇꯦꯠꯃꯦꯟꯠ ꯑꯃꯅ ꯍꯥꯏ, ꯉꯁꯤ ꯑꯌꯨꯛ ꯄꯨꯡ 10:30ꯔꯣꯝ ꯇꯥꯕꯗ ꯀꯟꯁꯇꯦꯕꯜ ꯄꯨꯔꯅꯝ ꯀꯨꯃꯥꯔ ꯁꯣ BSFꯅ ꯑꯇꯥꯔꯤ ꯋꯥꯒꯥ ꯕꯣꯔꯗꯔꯗꯒꯤ ꯂꯧꯔꯨꯔꯦ꯫ ꯃꯍꯥꯛ ꯍꯧꯈꯤꯕ ꯑꯦꯄ꯭ꯔꯤꯜ 23ꯗ ꯐꯦꯔꯣꯖꯄꯨꯔ ꯁꯦꯛꯇꯔꯗ ꯑꯣꯄꯔꯦꯁꯅꯦꯜ ꯗ꯭ꯌꯨꯇꯤ ꯆꯠꯊꯔꯤꯉꯩꯗ ꯁꯣꯏꯕꯗꯒꯤ ꯄꯥꯀꯤꯁꯇꯥꯟ ꯇꯦꯔꯤꯇꯣꯔꯤꯗ ꯂꯥꯟꯁꯤꯟꯈꯤꯕꯅꯤ꯫ ꯃꯗꯨꯗꯒꯤ ꯄꯥꯀꯤꯁꯇꯥꯟ ꯔꯦꯟꯖꯔꯁꯅ ꯗꯤꯇꯦꯟ ꯇꯧꯗꯨꯅ ꯊꯝꯂꯛꯈꯤꯕꯅꯤ꯫ BSFꯅ ꯍꯟꯕ ꯂꯩꯇꯅ ꯍꯣꯠꯅꯕ ꯑꯃꯗꯤ ꯄꯥꯀꯤꯁꯇꯥꯟ ꯔꯦꯟꯖꯔꯁꯀ ꯐ꯭ꯂꯦꯒ ꯃꯤꯇꯤꯡ ꯀꯌꯥ ꯄꯥꯡꯊꯣꯛꯈꯤꯕ ꯑꯗꯨꯅ ꯀꯟꯁꯇꯦꯕꯜ ꯄꯨꯔꯅꯝ ꯀꯨꯃꯥꯔ ꯁꯣ ꯇꯦꯛꯇ ꯀꯥꯏꯗꯅ ꯍꯟꯍꯜꯂꯛꯄ ꯉꯝꯈꯤꯕꯅꯤ ꯍꯥꯏꯅꯁꯨ ꯃꯈꯥ ꯇꯥꯅ ꯐꯣꯡꯗꯣꯔꯛꯂꯤ꯫